ngasi Present Truth ki YouTube channel bu yengbiriba mipum khuding bu hoi wan bina Yesu Krista gi mingda taram oksari ngasi aina nganggadoriba subject ti matam yuk jukta isor gi yathang haibani madudi ahan bamakta Genesis 2 gi 17 da isorna Eve ka Adam gi mafamda haye madudi hei pambi mayam si akoina loina chaba yai adubu marakta leiba mayai da hauba pambi asigi uhei de nakoi chaba yaru haidana yathang pi ani subada nawadana Genesis 6 ki 12 da nawada sumna haye nawa prithvi si ising chagudawri maram adurina hi saw haye ahum subada Abraham dana sumna haye Abraham aina pigudawriba lamdu wasakpagi lamdu tamna chatlu nangi yumung sagai nate loina purga chatlu haidana haye mari subada Exodus 31 ki 18 duda Moses da isorna yathang tarapi makoi mari se subject pudi manade adubu makoi sigi abede bora masung sirapte chap mane ahan bamakta da Eve da hojiki pambi sigi uhei chagunu haibado Eve sina isorbu thajadaba masung nungsidabana maram oidana chaganu ko haiba haido chare adunadi kari thoe ajugi mahe oina masu sire aikhoisu sire taibang pranba pumbase awanang henadun hojik ayamaru awadana leiribase masi Eve uheido chaba isorgi wa indabadagi madugi maheni ani subada nawadan hairi nawa prithvi se ising chagudawri haibadi prithvi gi mising se yam phatre aduna ai loina hakadabani maram aduna nang hi saw haidana hai sagadawri be hido Cyprus haiba uduna sagadabani sangbana khuduk chahum sangadabani aduga pakpana khuduk yankhai pakadabani aduga wangbana khuduk kunthara wanggadabani madugi hojiki hi se mekrukna mengadabani haidana hai hojik se sangba pakpagido adu khaktang oiragasu wangba se khuduk kunthara oiragadi hojiki hi sigi mathon se yam wanglamgani madu isorna hairiba wahei yathang se nawana karisu yetpa leidana adum hi saba howi hojik maramdi hojiki matamdona upak leidana upak saraga tukanda leidana saba yaba posunate hojik Cyprus haiba udo kaklaga upak semlaga manu semgadawribane yam luba thabakni aduna masi chahi chamaga kun changna makoi yumung pumnamakna hido saki hido saki nawana isorna haiba wado ai karisu yetpa khotpa leite masi ngamgani ngamloi haidana harauna isorgi yathangdo indana chahi chamaga kunchupna hida saki mana isorgi waise indana hi sabana maram oidana isingdo chawrpa matamda prithvi loina mangkhre patamo khaise adubu hidugi leihoriba mipum khudingdi hinge makoi yumung hinge aduga jiba panba habadi sa uche singse mana haye sa singsu asengba sana jura tare adu sengdaba amangba sa singsana jura amama pusilo haidana haye makoi dugi leifamgi damakta jaga se semgadabani haye asumane tawduna nawana isorgi wado ille induna waragasu wana hido sabana maram oiduna ising ichawduda loina siragasu nawa khoi yumung sidre kanhaure aduga jiba panba kayamarum sumana kanhaure maram aduna hojikse nawana hi saramdaragadi taibang mi loina sigadabani nawaga yumung sigadabani adubu mana hi sabana maram oiduna mi
ꯇꯥꯏꯕꯪ ꯃꯤꯁꯦ ꯑꯃꯨꯛ ꯆꯥꯗꯥ ꯅꯥꯎꯗꯥꯔꯛꯏ ꯑꯗꯨꯒ ꯁꯥ ꯎꯆꯦꯛꯁꯨ ꯑꯗꯨꯝ ꯃꯨꯛ ꯂꯩꯍꯧꯔꯤ ꯍꯧꯖꯤꯛ ꯂꯩꯍꯧꯔꯤꯕꯁꯤꯡꯁꯦ ꯅꯋꯥꯅ ꯏꯁꯣꯔꯒꯤ ꯋꯥ ꯏꯟꯕꯗꯒꯤ ꯍꯧꯖꯤꯛꯀꯤ ꯖꯤꯕ ꯄꯥꯟꯕ ꯃꯤ ꯑꯩꯈꯣꯏꯁꯦ ꯂꯩꯔꯤꯕꯅꯤ ꯍꯥꯏꯕ ꯏꯟꯕꯒꯤ ꯃꯍꯩꯁꯤꯗꯤ ꯑꯣꯟꯊꯣꯛꯅ ꯅꯨꯡꯉꯥꯏꯌꯦ ꯑꯗꯨ ꯅꯠꯂꯝꯗ꯭ꯔꯒꯗꯤ ꯅꯋꯥꯁꯤꯅ ꯏꯁꯣꯔꯒꯤ ꯋꯥꯗ ꯏꯜꯂꯝꯗ꯭ꯔꯒꯗꯤ ꯑꯩꯈꯣꯏꯁꯨ ꯂꯩꯔꯔꯣꯏ ꯁꯥ ꯎꯆꯦꯛꯁꯨ ꯀꯔꯤꯁꯨ ꯂꯩꯔꯔꯣꯏ ꯅꯋꯥꯒꯤ ꯃꯄꯥꯟꯅ ꯑꯩꯈꯣꯏꯁꯦ ꯑꯃꯨꯛ ꯂꯩꯔꯤꯕꯅꯤ ꯑꯗꯨꯅ ꯃꯁꯤ ꯌꯥꯝꯅ ꯍꯔꯥꯎꯅꯉꯥꯏꯅꯤ ꯍꯥꯏꯕ ꯏꯟꯕꯒꯤ ꯃꯍꯩꯁꯤꯗꯤ ꯑꯣꯟꯊꯣꯛꯅ ꯅꯨꯡꯉꯥꯏ ꯑꯍꯨꯝ ꯁꯨꯕꯗ ꯍꯧꯖꯤꯛꯀꯤ ꯑꯚꯔꯝꯁꯤꯗ ꯍꯧꯖꯤꯛꯀꯤ ꯏꯁꯣꯔꯅ ꯍꯥꯏꯕꯗꯣ ꯑꯚꯔꯝ ꯅꯪꯒꯤ ꯑꯩꯅ ꯄꯤꯒꯗꯧꯔꯤꯕ ꯂꯝꯗꯣ ꯇꯥꯟꯅ ꯆꯠꯂꯣ ꯅꯪꯒꯤ ꯁꯥꯒꯩ ꯅꯥꯇꯩ ꯃꯔꯤ ꯃꯇꯥ ꯂꯣꯏꯅ ꯄꯨꯗꯨꯅ ꯆꯠꯂꯣ ꯍꯥꯏ ꯃꯇꯝ ꯑꯗꯨꯗ ꯑꯚꯔꯝꯅ ꯏꯁꯣꯔ ꯀꯗꯣꯝꯗꯅ ꯑꯩꯅ ꯆꯠꯀꯗꯕꯁꯦ ꯆꯠꯀꯗꯧꯔꯤꯕ ꯃꯐꯝꯗꯣ ꯅꯨꯡꯉꯥꯏꯕ꯭ꯔꯥ ꯋꯥꯕ꯭ꯔꯥ ꯀꯔꯝ ꯇꯧꯕ꯭ꯔꯥ ꯍꯥꯏꯕꯁꯦ ꯑꯃꯠꯇ ꯍꯥꯏꯗꯦ ꯍꯪꯗ꯭ꯔꯒ ꯏꯁꯣꯔꯅ ꯍꯥꯏꯕꯗꯧꯅ ꯍꯧꯒꯠꯂꯒ ꯆꯠꯂꯦ ꯃꯇꯝ ꯑꯗꯨꯗ ꯑꯚꯔꯝꯁꯦ ꯌꯥꯝꯅ ꯏꯅꯥꯛ ꯈꯨꯟꯕ ꯅꯨꯄꯥꯅꯤ ꯃꯥꯒꯤ ꯃꯅꯥꯏ ꯃꯁꯟ ꯑꯗꯨꯒ ꯁꯥ ꯁꯟ ꯌꯥꯝ ꯂꯩ ꯑꯗꯨꯒꯤꯁꯨ ꯃꯊꯛꯇ ꯃꯥꯒꯤ ꯃꯅꯥꯎꯅꯨꯄꯥꯒꯤ ꯃꯆꯥ ꯂꯣꯠ ꯍꯥꯏꯕ ꯅꯨꯄꯥꯁꯤꯁꯨ ꯏꯅꯥꯛ ꯈꯨꯟꯕ ꯅꯨꯄꯥꯅꯤ ꯃꯥꯁꯨ ꯁꯥ ꯁꯟ ꯃꯅꯥꯏ ꯃꯁꯟ ꯌꯥꯝ ꯂꯩꯕ ꯃꯤꯅꯤ ꯃꯗꯨꯁꯨ ꯄꯨꯔꯒ ꯆꯠꯂꯤ ꯀꯗꯣꯝꯗ ꯆꯠꯀꯗꯕꯅꯣ ꯍꯥꯏꯕꯗꯨ ꯈꯪꯗꯦ ꯑꯗꯨꯝ ꯆꯠꯂꯤ ꯃꯈꯣꯏꯅ ꯆꯠꯄꯁꯦ ꯍꯧꯖꯤꯛꯀꯤ ꯃꯇꯝꯗꯧꯅ ꯒꯥꯔꯤ ꯕꯁ ꯂꯩꯗꯅ ꯇ꯭ꯔꯦꯟ ꯂꯩꯗꯅ ꯑꯦꯔꯣꯄ꯭ꯂꯦꯟꯗ ꯂꯩꯗꯅ ꯑꯗꯨꯗ ꯆꯠꯄ ꯀꯥꯟꯗꯗꯤ ꯃꯈꯣꯡꯅ ꯑꯗꯨꯝ ꯆꯠꯂꯤꯕꯅꯤ ꯃꯈꯣꯏ ꯁꯥ ꯖꯤꯕ ꯃꯌꯥꯝ ꯄꯨꯔꯒ ꯆꯠꯄꯁꯦ ꯀꯌꯥꯃꯨꯛ ꯂꯨꯒꯗꯒꯦ ꯍꯥꯏꯕꯁꯤ ꯈꯟꯕꯗ ꯚꯥꯞ ꯇꯥꯕ ꯉꯝꯗꯦ ꯑꯗꯨꯕꯨ ꯑꯚꯔꯝꯁꯤ ꯏꯁꯣꯔꯒꯤ ꯍꯥꯏꯕ ꯏꯟꯕ ꯃꯔꯝꯅ ꯏꯁꯣꯔꯅ ꯆꯠꯂꯣ ꯆꯠꯂꯣ ꯍꯥꯏꯕ ꯃꯐꯝ ꯑꯗꯨꯝ ꯆꯠꯂꯤ ꯑꯗꯨꯝ ꯃꯄꯨꯟꯁꯤ ꯆꯨꯞꯄ ꯆꯠꯄꯅꯤ ꯑꯚꯔꯝꯁꯤ ꯑꯗꯨꯒ ꯑꯔꯣꯏꯕ ꯃꯇꯝꯗ ꯀꯔꯝꯍꯥꯏꯅ ꯊꯣꯛꯏ ꯍꯥꯏꯔꯒꯗꯤ ꯃꯥꯒꯤ ꯃꯆꯥꯅꯨꯄꯥ ꯑꯃꯠꯇ ꯄꯣꯛꯄ ꯃꯆꯥꯅꯨꯄꯥꯗꯣ ꯏꯁꯣꯔꯅ ꯑꯁꯨꯝꯅ ꯍꯥꯏ ꯑꯚꯔꯝ ꯅꯪꯅ ꯑꯃꯈꯛꯇꯪ ꯄꯣꯛꯄ ꯅꯆꯥꯅꯨꯄꯥꯗꯣ ꯃꯣꯔꯥꯌꯥ ꯆꯤꯡꯗ ꯄꯨꯔꯒ ꯃꯥꯕꯨ ꯀꯠꯂꯒ ꯑꯩꯕꯨ ꯈꯨꯔꯨꯝꯃꯨ ꯍꯥꯏꯗꯅ ꯍꯥꯏ ꯑꯁꯤꯒꯤ ꯃꯇꯥꯡꯗꯗꯤ ꯑꯚꯔꯝꯁꯦ ꯃꯊ꯭ꯋꯥꯏ ꯋꯥꯔꯦ ꯀꯞꯄꯤ ꯍꯥꯏꯌꯦ ꯑꯚꯔꯝꯁꯦ ꯃꯔꯝꯗꯤ ꯃꯆꯥꯗꯣ ꯑꯃꯈꯛꯇꯅꯦꯕ ꯌꯥꯝꯁꯨ ꯅꯨꯡꯁꯤꯖꯕ ꯃꯥꯗꯨ ꯄꯨꯔꯒ ꯀꯛꯂꯒ ꯍꯥꯠꯀꯗꯕ ꯃꯩꯗ ꯊꯥꯒꯗꯕꯁꯦ ꯈꯟꯕꯗ ꯃꯥꯒꯤꯗꯤ ꯌꯥꯝ ꯑꯋꯥꯕꯅꯤ ꯃꯗꯨꯅ ꯃꯥꯕꯨ ꯀꯞꯄꯤ ꯍꯥꯏ ꯑꯗꯨ ꯑꯣꯏꯔꯒꯁꯨ ꯏꯁꯣꯔꯒꯤ ꯋꯥ ꯏꯟꯕꯅꯤꯅ ꯏꯁꯣꯔꯅ ꯄꯤꯕꯅꯤ ꯑꯗ ꯃꯥꯅ ꯂꯧꯅꯤꯡꯂꯒ ꯂꯧꯕ ꯇꯥꯔꯦ ꯍꯥꯏꯗꯅ ꯀꯔꯤꯁꯨ ꯍꯥꯏꯗꯗꯅ ꯑꯗꯨꯝ ꯆꯠꯂꯤ ꯃꯥꯒꯤ ꯃꯆꯥꯅꯨꯄꯥ ꯑꯥꯏꯖꯦꯛꯅꯦ ꯑꯗꯨꯒ ꯃꯅꯥꯏ ꯑꯅꯤꯅꯦ ꯑꯗꯨꯗꯒꯤ ꯂꯣꯂꯥ ꯑꯅꯤꯅꯦ ꯄꯨꯔꯒ ꯆꯠꯈ꯭ꯔꯦ ꯃꯈꯣꯏꯒꯤ ꯂꯩꯐꯝꯗꯨꯗꯒꯤ ꯃꯣꯔꯥꯌꯥ ꯆꯤꯡ ꯌꯧꯕꯁꯦ ꯅꯨꯃꯤꯠ 8 ꯆꯪꯉꯤ ꯍꯥꯏꯕꯅꯤ ꯃꯇꯝ ꯑꯗꯨꯗ ꯑꯚꯔꯝꯁꯦ ꯍꯟꯅꯨꯔꯕꯅꯤ ꯍꯥꯏꯕꯗꯤ ꯑꯥꯏꯖꯦꯛ ꯄꯣꯛꯄ ꯃꯇꯝꯗ ꯑꯚꯔꯝ ꯆꯍꯤ 100 ꯁꯨꯔꯕꯅꯤ ꯑꯗꯨꯅꯗꯤ ꯑꯗꯨꯒꯤ ꯃꯇꯝꯗꯨꯗ ꯑꯥꯏꯖꯦꯛꯁꯦ ꯄꯥꯈꯪ ꯐꯥꯔꯦ ꯆꯍꯤ 19-18 ꯁꯨꯔꯛꯑꯕꯅꯤ ꯑꯗꯨꯅꯗꯤ ꯑꯚꯔꯝꯁꯨ ꯆꯍꯤ 119-18 ꯑꯗꯨꯃꯥꯏꯅ ꯁꯨꯔꯝꯒꯅꯤ ꯑꯗꯨꯗꯤ ꯍꯟꯅꯨꯔꯕꯅꯤ ꯍꯥꯏꯕꯀꯣ ꯌꯥꯝ ꯋꯥꯔꯝꯒꯅꯤ ꯍꯥꯏꯕ ꯑꯗꯨꯕꯨ ꯏꯁꯣꯔꯒꯤ ꯌꯥꯊꯪ ꯏꯟꯗꯨꯅ ꯆꯠꯂꯤ ꯑꯗꯨꯗꯒꯤ ꯃꯣꯔꯥꯌꯥ ꯆꯤꯡ ꯌꯧꯕꯁꯦ ꯅꯨꯃꯤꯠ 8ꯗ ꯌꯧꯏ ꯍꯥꯏ ꯆꯤꯡꯈꯣꯡꯁꯦ ꯍꯦꯛ ꯌꯧꯕ ꯃꯇꯝꯗ ꯃꯥꯅ ꯍꯧꯖꯤꯛ ꯃꯤꯅꯥꯏ ꯑꯅꯤꯗꯨꯅꯦ ꯂꯣꯂꯥ ꯑꯅꯤꯗꯨꯅꯦ ꯊꯅꯝꯂꯒ ꯃꯥꯅ ꯍꯥꯏ ꯅꯈꯣꯏ ꯑꯁꯤꯗ ꯂꯩꯔꯝꯃꯨ ꯑꯩꯈꯣꯏ ꯏꯁꯣꯔ ꯈꯨꯔꯨꯝꯕ ꯆꯤꯡꯗ ꯆꯠꯂꯨꯈꯤꯒꯦ ꯍꯥꯏꯗꯅ ꯆꯠꯂꯤ ꯑꯗꯨꯗꯒꯤꯗꯤ ꯑꯥꯏꯖꯦꯛꯁꯤꯅ ꯁꯤꯡ ꯄꯨꯏ ꯍꯥꯏ ꯑꯗꯨ ꯂꯝꯕꯤ ꯃꯈꯣꯏ ꯆꯠꯄꯁꯤꯗ ꯃꯄꯥꯗ ꯍꯥꯏ ꯑꯥꯏꯖꯦꯛꯅ ꯏꯄꯥ ꯁꯤꯡꯁꯨ ꯂꯩꯔꯦ ꯊꯥꯡꯁꯨ ꯂꯩꯔꯦ ꯃꯩꯁꯨ ꯂꯩꯔꯦ ꯑꯩꯈꯣꯏꯅ ꯀꯠꯀꯗꯕ ꯄꯣꯠꯇꯨꯗꯤ ꯀꯗꯥꯏꯅꯣ ꯍꯥꯏꯗꯅ ꯍꯪꯕ ꯃꯇꯝꯁꯤꯗ ꯑꯚꯔꯝꯅ ꯑꯁꯨꯝꯅ ꯈꯨꯝꯃꯦ ꯍꯥꯏꯌꯦ ꯃꯗꯨꯗꯤ ꯏꯁꯣꯔꯅ ꯊꯧꯔꯥꯡ ꯇꯧꯒꯅꯤ ꯍꯥꯏꯗꯅ ꯈꯨꯝꯃꯦ ꯍꯥꯏꯌꯦ ꯃꯗꯨꯗꯤ ꯑꯥꯏꯖꯦꯛꯅ ꯍꯪꯕꯗꯒꯤ ꯑꯚꯔꯝꯅ ꯈꯨꯝꯕꯒꯤ ꯋꯥꯗꯅꯦ ꯑꯗꯨ ꯃꯥꯒꯤ ꯄꯨꯛꯅꯤꯡꯗꯗꯤ ꯀꯠꯀꯗꯕ ꯄꯣꯠꯇꯤ ꯅꯪꯅꯦ ꯍꯥꯏꯅ ꯈꯜꯂꯝꯒꯅꯤ ꯃꯇꯝ ꯑꯗꯨꯗ ꯃꯥꯁꯦ ꯄꯨꯛꯅꯤꯡ ꯌꯥꯝ ꯅꯨꯡꯁꯤꯔꯝꯒꯅꯤ ꯑꯗꯨꯒ ꯀꯞꯁꯨ ꯀꯞꯅꯤꯡꯂꯝꯒꯅꯤ ꯑꯗꯨꯕꯨ ꯑꯗꯨꯃꯥꯏꯅ ꯍꯥꯏꯔꯒ ꯃꯈꯣꯏꯁꯦ ꯌꯧꯔꯦ ꯃꯐꯝ ꯑꯗꯨ ꯌꯧꯔꯒ ꯍꯧꯖꯤꯛ ꯈꯨꯔꯨꯝꯐꯝ ꯃꯩ ꯊꯥꯐꯝꯁꯦ ꯑꯥꯏꯖꯦꯛ ꯃꯁꯥꯅ ꯁꯦꯝꯃꯦ ꯍꯥꯏꯕꯅꯤ ꯑꯥꯏꯖꯦꯛ ꯃꯁꯥꯅ ꯂꯣꯏꯅ ꯁꯦꯝꯕ ꯂꯣꯏꯕ ꯃꯇꯝꯁꯤꯗ ꯑꯚꯔꯝꯅ ꯍꯥꯏ ꯏꯕꯨꯡꯉꯣ ꯏꯁꯣꯔꯅ ꯅꯪꯕꯨ ꯄꯥꯝꯃꯤ ꯍꯥꯏꯗꯅ ꯍꯥꯏ ꯃꯇꯝ ꯑꯗꯨꯗ ꯑꯥꯏꯖꯦꯛꯁꯦ ꯄꯥꯈꯪ ꯐꯥꯔꯕꯅꯤ ꯃꯥꯅ ꯀꯤꯗꯅ ꯃꯩ ꯊꯥꯒꯗꯕ ꯍꯥꯏꯕꯗꯤ ꯊꯥꯡꯅ ꯀꯛꯀꯗꯕ ꯃꯩ ꯊꯥꯒꯗꯕꯁꯤꯗꯤ ꯃꯥꯁꯨ ꯈꯪꯉꯦꯗꯅ ꯀꯤꯐꯝ ꯊꯣꯛꯏ ꯍꯥꯏꯕ ꯀꯤꯕꯅꯤꯅ ꯍꯧꯗꯅ ꯆꯦꯜꯂꯒꯗꯤ ꯑꯚꯔꯝꯅ ꯃꯥꯕꯨ ꯐꯥꯕ ꯉꯝꯕꯒꯤ ꯋꯥ ꯂꯩꯇꯦ ꯃꯔꯝꯗꯤ
ꯃꯥꯁꯦ ꯄꯥꯈꯪ ꯀꯜꯂꯤꯉꯩꯃꯛꯅꯦꯕ ꯑꯚꯥꯔꯝꯗꯤ ꯑꯍꯟ ꯑꯣꯏꯔꯕꯅꯤ ꯍꯟꯅꯨꯔꯕꯅꯤ ꯑꯗꯨꯕꯨ ꯑꯌꯦꯛꯁꯨ ꯃꯄꯥꯒꯤ ꯋꯥꯁꯤ ꯏꯟꯗꯅ ꯍꯔꯥꯎꯅ ꯌꯥꯏ ꯑꯗꯨꯗ ꯁꯝꯅ ꯍꯥꯏꯔꯒꯦ ꯃꯈꯣꯏ ꯃꯄꯥ ꯃꯆꯥꯅ ꯏꯁꯣꯔꯒꯤ ꯋꯥ ꯏꯟꯕ ꯊꯥꯖꯕꯗꯨꯅ ꯃꯔꯝ ꯑꯣꯏꯗꯨꯅ ꯏꯁꯣꯔꯅ ꯄꯦꯟꯃꯟꯗꯅ ꯃꯥꯒꯤ ꯃꯍꯨꯠꯇ ꯌꯥꯎ ꯑꯃ ꯄꯤꯈꯤ ꯌꯥꯎꯗꯨꯅ ꯃꯈꯣꯏ ꯏꯁꯣꯔ ꯔꯤꯡꯕꯒꯤꯗ ꯏꯀꯥꯏ ꯀꯥꯏꯗꯗꯅ ꯆꯞ ꯆꯥꯅ ꯌꯥꯎꯗ ꯀꯠꯂꯒ ꯏꯁꯣꯔ ꯔꯤꯡꯗꯨꯅ ꯍꯜꯂꯛꯏ ꯅꯨꯃꯤꯠꯇꯣ ꯑꯚꯥꯔꯝ ꯑꯃꯁꯨꯡ ꯑꯌꯦꯛ ꯀꯌꯥꯃꯨꯛ ꯍꯔꯥꯎꯔꯝꯒꯗꯒꯦ ꯑꯚꯥꯔꯝꯅ ꯅꯨꯃꯤꯠ ꯍꯨꯝꯅꯤ ꯆꯨꯞꯄ ꯋꯥꯅ ꯊꯋꯥꯏ ꯋꯥꯅ ꯆꯠꯂꯒ ꯂꯦꯟꯕ ꯃꯥꯒꯤ ꯑꯋꯥꯕ ꯃꯈꯩꯗꯣ ꯅꯨꯡꯉꯥꯏꯕꯔꯣꯝꯗ ꯏꯁꯣꯔꯅ ꯍꯦꯟꯕꯤ ꯍꯥꯏꯕ ꯃꯁꯤꯅ ꯇꯥꯛꯄꯗꯤ ꯍꯥꯏꯕ ꯏꯟꯕꯒꯤ ꯃꯍꯩꯁꯤꯗꯤ ꯑꯣꯟꯊꯣꯛꯅ ꯅꯨꯡꯉꯥꯏ ꯑꯗꯨꯒꯤꯗꯪꯁꯨ ꯅꯠꯇꯦ ꯑꯚꯥꯔꯝꯁꯦ ꯃꯥꯗꯤ ꯊꯥꯖꯕꯒꯤ ꯃꯄꯥ ꯍꯥꯏꯗꯅ ꯄ꯭ꯔꯤꯊꯤꯕꯤꯗ ꯃꯁꯤ ꯃꯃꯤꯡ ꯐꯥꯎꯔꯤꯕꯅꯤ ꯑꯗꯨꯒ ꯁꯔꯒꯗ ꯑꯩꯈꯣꯏ ꯍꯌꯦꯡ ꯆꯠꯄ ꯃꯇꯝꯗ ꯑꯚꯥꯔꯝꯒꯤ ꯂꯨꯍꯨꯞꯁꯦ ꯑꯩꯈꯣꯏꯅ ꯎꯕ ꯐꯪꯒꯅꯤ ꯑꯗꯨ ꯑꯚꯥꯔꯝꯅ ꯍꯥꯏꯕ ꯏꯟꯕꯒꯤ ꯃꯄꯥꯟꯅ ꯑꯆꯨꯝꯕ ꯙꯔꯝ ꯑꯁꯤ ꯑꯁꯨꯝ ꯁꯦꯝꯗꯣꯛꯂꯛꯇꯅ ꯉꯁꯤ ꯑꯩꯈꯣꯏꯅ ꯑꯆꯨꯝꯕ ꯙꯔꯝ ꯐꯪꯂꯛꯄꯁꯦ ꯃꯇꯝ ꯑꯗꯨꯗ ꯏꯁꯣꯔ ꯊꯥꯖꯕ ꯀꯅꯥꯁꯨ ꯂꯩꯇꯕ ꯃꯇꯝꯗ ꯏꯁꯣꯔꯅ ꯑꯚꯥꯔꯝꯅ ꯏꯁꯣꯔꯕꯨ ꯊꯥꯖꯕꯒꯤ ꯃꯄꯥꯟꯅ ꯙꯔꯃ ꯑꯆꯨꯝꯕꯁꯤ ꯑꯗꯨꯝ ꯁꯦꯝꯗꯣꯛꯂꯛꯇꯅ ꯑꯩꯈꯣꯏꯅ ꯍꯧꯖꯤꯛ ꯐꯪꯂꯤ ꯑꯩꯈꯣꯏꯁꯨ ꯃꯥꯒꯤ ꯃꯄꯥꯟꯅ ꯁꯔꯒ ꯂꯩꯕꯥꯛ ꯐꯪꯒꯗꯧꯔꯤꯕꯅꯤ ꯑꯗꯨꯒ ꯑꯁꯨꯝꯅ ꯍꯥꯏꯌꯦ ꯑꯚꯥꯔꯝꯒꯤ ꯃꯄꯥꯟꯅ ꯖꯥꯠ ꯈꯨꯗꯤꯡꯁꯦ ꯕꯣꯔ ꯐꯪꯒꯅꯤ ꯍꯥꯏꯕꯅꯤ ꯃꯥꯒꯤ ꯊꯥꯖꯕꯒꯤ ꯍꯥꯏꯕ ꯏꯟꯕꯒꯤ ꯃꯄꯥꯟꯅ ꯃꯁꯤꯅ ꯇꯥꯛꯄꯗꯤ ꯑꯚꯥꯔꯝ ꯑꯃꯁꯨꯡ ꯅꯣꯋꯥ ꯃꯈꯣꯏ ꯑꯅꯤꯒꯤ ꯊꯥꯖꯕ ꯏꯁꯣꯔꯒꯤ ꯋꯥ ꯏꯟꯕꯁꯦ ꯃꯈꯣꯏꯒꯤ ꯊꯥꯖꯔꯒ ꯏꯁꯣꯔꯒꯤ ꯋꯥ ꯏꯟꯕꯁꯤ ꯃꯁꯤꯒꯤ ꯃꯇꯥꯡꯁꯤꯗ ꯃꯤꯑꯣꯏꯕꯁꯤꯅ ꯏꯁꯣꯔꯕꯨ ꯅꯨꯡꯁꯤꯗꯅ ꯏꯁꯣꯔꯒꯤ ꯌꯥꯊꯪꯁꯦ ꯏꯟꯒꯦ ꯍꯥꯏꯅ ꯈꯜꯂꯒꯗꯤ ꯀꯌꯥꯃꯔꯨꯝ ꯂꯨꯝꯂꯒꯁꯨ ꯏꯟꯕ ꯉꯝꯃꯤ ꯍꯥꯏꯕꯁꯤ ꯇꯥꯛꯄꯅꯤ ꯍꯥꯏꯕꯗꯤ ꯅꯣꯋꯥꯗ ꯄꯤꯔꯤꯕ ꯌꯥꯊꯪꯗꯨꯁꯨ ꯌꯥꯝ ꯂꯨꯏ ꯍꯛꯆꯥꯡꯁꯨ ꯋꯥꯏ ꯋꯥꯈꯜꯁꯨ ꯋꯥꯔꯝꯒꯅꯤ ꯑꯗꯨꯗꯒꯤꯅ ꯑꯚꯥꯔꯝꯗ ꯄꯤꯔꯛꯄ ꯌꯥꯊꯪꯁꯤꯁꯨ ꯑꯋꯥꯕꯅ ꯊꯟꯕꯅꯤ ꯑꯗꯨꯕꯨ ꯃꯈꯣꯏꯗꯤ ꯏꯁꯣꯔꯁꯤꯕꯨ ꯅꯨꯡꯁꯤꯕꯒꯤ ꯑꯃꯁꯨꯡ ꯊꯥꯖꯕꯅ ꯃꯔꯝ ꯑꯣꯏꯗꯅ ꯑꯗꯨꯛ ꯌꯥꯝ ꯂꯨꯕꯗꯣ ꯃꯈꯣꯏꯅ ꯂꯥꯏꯅ ꯏꯟꯕ ꯉꯝꯃꯤ ꯍꯥꯏꯕ ꯃꯁꯤꯅ ꯃꯔꯝ ꯑꯣꯏꯗꯨꯅ ꯃꯤꯑꯣꯏꯕꯁꯤꯡꯁꯤꯅ ꯏꯁꯣꯔꯁꯤꯕꯨ ꯊꯥꯖꯗꯨꯅ ꯅꯨꯡꯁꯤꯔꯒꯗꯤ ꯃꯥꯅ ꯄꯤꯔꯤꯕ ꯌꯥꯊꯪꯁꯤꯡꯁꯦ ꯏꯟꯕ ꯉꯝꯃꯤ ꯍꯥꯏꯕꯒꯤ ꯑꯔꯊꯅꯤ ꯑꯗꯨꯅ ꯏꯀꯣꯟ ꯀꯣꯟꯕꯗ ꯀꯩꯅꯣꯒꯤ ꯑꯦꯛꯁꯣꯗꯁ 31ꯒꯤ 18ꯗ ꯄꯤꯔꯤꯕ ꯌꯥꯊꯪꯗꯣ ꯑꯦꯛꯁꯣꯗꯁ 20ꯗ ꯏꯌꯦ ꯃꯥꯅ ꯄꯤꯔꯤꯕ ꯌꯥꯊꯪꯗꯨꯗꯤ ꯀꯔꯤꯅꯣ ꯍꯥꯏꯔꯒꯗꯤ ꯃꯁꯤꯗꯤ ꯌꯥꯝꯅ ꯅꯨꯡꯉꯥꯏꯌꯦ ꯂꯥꯏꯌꯦ ꯍꯥꯏꯕꯗꯤ ꯃꯁꯤꯒꯤ ꯌꯥꯊꯪꯁꯤꯗꯤ ꯍꯛꯆꯥꯡ ꯋꯥꯅꯉꯥꯏꯁꯨ ꯂꯩꯇꯦ ꯊꯋꯥꯏ ꯋꯥꯅꯉꯥꯏꯁꯨ ꯂꯩꯇꯦ ꯌꯥꯝꯅ ꯂꯥꯏꯕ ꯌꯥꯝꯅ ꯅꯨꯡꯉꯥꯏꯕ ꯌꯥꯊꯪꯅꯤ ꯃꯁꯤ ꯅꯨꯡꯁꯤꯕꯒꯤ ꯌꯥꯊꯪꯅꯤ ꯍꯥꯏꯗꯅ ꯈꯪꯅꯩ ꯑꯍꯥꯟꯕꯗ ꯑꯩ ꯅꯠꯇꯕ ꯑꯇꯣꯞꯄ ꯏꯁꯣꯔ ꯅꯤꯡꯒꯅꯨ ꯍꯥꯏꯕ ꯋꯥꯐꯝꯁꯤ ꯀꯔꯤꯁꯨ ꯂꯨꯗꯦ ꯑꯇꯣꯞꯄ ꯏꯁꯣꯔ ꯅꯤꯡꯒꯅꯤꯀꯣ ꯍꯥꯏꯕꯁꯤ ꯅꯤꯡꯗ꯭ꯔꯒꯗꯤ ꯂꯣꯏꯔꯦ ꯍꯛꯆꯥꯡ ꯋꯥꯅꯉꯥꯏꯁꯨ ꯂꯩꯇꯦ ꯊꯋꯥꯏ ꯋꯥꯅꯉꯥꯏꯁꯨ ꯂꯩꯇꯦ ꯑꯅꯤꯁꯨꯕꯗ ꯃꯨꯔꯇꯤ ꯈꯨꯔꯨꯝꯒꯅꯨ ꯍꯥꯏꯕ ꯋꯥꯐꯝꯁꯤꯕꯨ ꯀꯔꯤꯕꯨ ꯂꯨꯕꯒꯦ ꯈꯨꯔꯨꯝꯕꯤꯗ꯭ꯔꯒ ꯂꯣꯏꯔꯦ ꯋꯥꯅꯉꯥꯏ ꯀꯔꯤꯁꯨ ꯂꯩꯇꯦ ꯑꯍꯨꯝꯁꯨꯕꯗ ꯏꯁꯣꯔꯒꯤ ꯃꯃꯤꯡ ꯄꯪꯄꯟ ꯄꯟꯒꯅꯨ ꯍꯥꯏꯕ ꯋꯥꯐꯝꯁꯤ ꯀꯔꯤ ꯂꯨꯕꯒꯦ ꯏꯁꯣꯔꯒꯤ ꯃꯃꯤꯡ ꯄꯪꯄꯟ ꯄꯟꯒꯅꯨ ꯍꯥꯏꯕꯅꯤꯅ ꯄꯜꯂꯣꯏꯗꯕꯅꯤ ꯍꯥꯏꯕꯁꯦ ꯂꯦꯞꯂꯒꯗꯤ ꯀꯔꯤꯁꯨ ꯋꯥꯗꯦ ꯃꯔꯤꯁꯨꯕꯗ ꯏꯁꯣꯔꯅ ꯂꯩꯁꯦꯝꯕꯗꯒꯤ ꯅꯨꯃꯤꯠ 6ꯅꯤ ꯊꯕꯛ ꯁꯨꯔꯒ 8ꯅꯤ ꯁꯨꯕ ꯅꯨꯃꯤꯠ ꯁꯦꯡꯗꯣꯛꯈ꯭ꯔꯕ ꯅꯨꯃꯤꯠ ꯕꯣꯔ ꯄꯤꯕꯤꯈ꯭ꯔꯕ ꯅꯨꯃꯤꯠ ꯁꯕꯥꯠ 8ꯅꯤ ꯁꯨꯕ ꯅꯨꯃꯤꯠꯁꯦ ꯅꯤꯡꯁꯤꯡꯂꯒ ꯁꯦꯡꯅ ꯉꯥꯛꯎꯀꯣ ꯍꯥꯏꯕ ꯋꯥꯐꯝꯁꯦ ꯀꯔꯤ ꯂꯨꯕꯒꯦ ꯀꯔꯤꯁꯨ ꯂꯨꯗꯦ ꯌꯥꯝ ꯂꯥꯏ ꯑꯗꯨꯗꯒꯤ 5ꯁꯨꯕꯗ ꯅꯃꯥ ꯅꯄꯥꯕꯨ ꯏꯀꯥꯏ ꯈꯨꯝꯃꯨ ꯍꯥꯏꯕ ꯏꯃꯥ ꯏꯄꯥ ꯏꯀꯥꯏ ꯈꯨꯝꯕ ꯍꯥꯏꯕꯁꯤꯕꯨ ꯀꯔꯤꯕꯨ ꯂꯨꯕꯒꯦ ꯍꯛꯆꯥꯡꯁꯨ ꯋꯥꯗꯦ ꯊꯋꯥꯏ ꯋꯥꯅꯉꯥꯏꯁꯨ ꯂꯩꯇꯦ ꯑꯗꯨꯗꯒꯤ ꯃꯊꯪꯗ ꯅꯨꯄꯤ ꯅꯨꯄꯥ ꯂꯥꯟꯅꯒꯅꯨ ꯍꯥꯏ ꯄꯥꯞ ꯇꯧꯒꯅꯨ ꯍꯥꯏꯕ ꯃꯁꯤꯁꯨ ꯀꯔꯤꯁꯨ ꯂꯨꯗꯦ ꯂꯥꯟꯅꯔꯨꯗ꯭ꯔꯒ ꯂꯣꯏꯔꯦ ꯍꯛꯆꯥꯡ ꯋꯥꯅꯉꯥꯏ ꯊꯋꯥꯏ ꯋꯥꯅꯉꯥꯏ ꯀꯔꯤꯁꯨ ꯂꯩꯇꯦ ꯑꯗꯨꯗꯒꯤꯅ ꯍꯨꯔꯥꯟꯒꯅꯨ ꯍꯥꯏꯕꯁꯤ ꯍꯨꯔꯥꯟꯗ꯭ꯔꯒ ꯂꯣꯏꯔꯦ ꯀꯔꯤ ꯑꯋꯥꯕ ꯂꯩꯕꯒꯦ ꯑꯗꯨꯗꯒꯤꯗꯤ ꯃꯤꯅꯝꯕ ꯁꯥꯈꯤ ꯇꯧꯒꯅꯨ ꯍꯥꯏ ꯃꯤꯅꯝꯕ ꯁꯥꯈꯤ ꯇꯧꯒꯅꯨ ꯍꯥꯏꯕꯁꯤꯁꯨ ꯀꯔꯤꯁꯨ ꯂꯨꯗꯦ ꯑꯗꯨꯗꯒꯤꯅ
mi hat kanu hai mi hat kanu hai be shi bu kari lu bagi hakjang su wa de thawai su wa de mi hat lu bu hai ge di maduna lui adu mi hat kanu hai ba wa shi kari su lu di adu ga ma tara su ba da kairo le ka ge macha masu sing da kalak mi ho ba ta gu ha be shi masidi phatti ishor hai be tau kalak lu da bani hai na lep la ge di loire kari su aru ba le di yam lai ngai ba gi ya thang ni ihang na na ibda piba ya thang adusu ohei si chagunu hai badusu yam lai yam nungai ba wani adubu ib sina isor thajadaba amasung nusidaba na maram oidana isor ya thang do khitokpani adan indabadugi mahei sadi yamna chawna awaba hisi ngasisu taibang pan mai hodan sa wana ri base ibki mapandani aduga hajiki piriba nawa masung abharam da piba tidi yam lui adubu makoisi isor thajadana inge haragadi laina inba ngame adudona hajiksi ekoi da piriba ya thangsisu yam lai masai ibga adam da piba laiba dona lai karisu lude hakjang wana ngai su lete thawai wana ngai su lete aduna hajiksi mesi isor bu nungsiragadi isor bu thajaragadi masi inba ngam loida ba karisu lete masi inba ngam loida ba sidi karino haragadi isor thajadaba adugo nungsidaragadi inba lui adugo isor thajaduna nungsiragadi masidi karisu lude masi yam laiba yani aduna thajaminariba akhoi Christian machasing isor na piriba ya thangse karisu ludi ekone isor bu nungsiragadi isor bu thajaragadi masi inba ngam loidaba karisu leite adugo lonya isor na pambadi karino haragadi asigi afaba wapau singse isor na khoi de piriba ya thangsingse khangdaba mi singde takpiyo hai tambiyo haibani nakoina khangbadudanang aroibani haina khanganu khangdaba mi singdesu tambiyo hai adu nungsino habesini adu thoidokna hajik ya thang tara sidi masigi ya thang sidi nungsibagi ya thang na hadana lei maram aduna ngasaigi abraham amasung nawa na isorgi wasi illaga nawagi mapana taibang panbasi hajik sadano tawduna leiriba jiba panba leiriba aduga abraham mapana achumba dharma se leidana nakoi ekoi nasu sarga kaba yabagi bor phangli base asidawna ekoi nasu Isu Krista sibu thajaba mapana ekoina magi hairiba ya thangtara se fajana insi aduga magi afaba wapau se ekoina khangbada nataduna atopadu takpiraga Yesu Krista lakpa se ngaiduna leiramsi adu oiragadi Yesu Krista lakpa matamda ekoina magi matung illaga lomba naidana unsidana leiba sarga leiba New Jerusalem da lomba naidana Yesu Krista da leiminaba phangbani tabiriba mipum khuding isorna bo bibi boisa